ꯁꯦꯡꯗꯣꯛꯆꯕ ꯋꯥꯀꯠꯆꯕ ꯍꯥꯀꯠꯆꯕ ꯀꯗꯥꯏꯗ ꯑꯃꯨꯛ ꯍꯥꯀꯠꯆꯩꯅꯣꯅꯦ ꯂꯝꯕꯤ ꯃꯄꯥꯟ ꯁ꯭ꯇꯣꯔꯗ ꯍꯥꯀꯠꯆꯕꯒꯤ ꯍꯤꯗꯥꯛ ꯐꯪꯕꯤꯒꯅꯤ ꯑꯦꯅꯤ ꯃꯐꯝꯗ ꯍꯥꯀꯠꯆꯕ ꯐꯔꯕ ꯍꯤꯗꯥꯛ ꯑꯍꯣꯡꯕ ꯃꯃꯟꯗ ꯐꯪꯕꯤꯒꯅꯤ ꯗꯥ ꯅꯪꯒꯤ ꯄꯥꯠꯂꯤꯗꯨꯒꯤ ꯑꯃ ꯂꯩꯍꯧꯔꯁꯤꯗꯅ 이스 아이부 빠레가이나 에이 낭노 홀리두기 아마도 마하는 레루기지 마이통 하이버시나 마야암기니도 타모이 하이버시나 타모이 파우냐리바 미두 각다기 마람마두나 누파 마사시가 타모이 파우냐리바 쇼기 이샤누피 아톰비셰 마마우 오이자바 하이버 락사게 하이드나 아시니 폰 타우라 이시 마파부나 तापीरिबे वाफमदो यामना फै अदुबु अखोइगी इचानुपी एसिदी यामना आंगांग ओइरी मनुंग मतम चारबा कांदा साउन होंबा पामजे हाइना खरा तंबियो अदुदि अखोय मो गुवाहाटीदा मो हनगदमनिना मतम असि थेंजलअमनिना अखोय मो हन्नब तौजरगे फनी फनी मुआ ससि सर सुंगाखोदा मिंगनि खंगो पत्रो मिंग दम हंगो इबेमगी मिंगना ꯑꯩꯒꯤ ꯃꯤꯡ ꯊꯣꯏ ꯀꯧꯏ अदुदि अखोय अमुक यौजरुगिगे नोंमा फैजोंगा सेलगा अमुक लाक्सगिब तारी अमुक यौजरे कम तो है फोन दो मु सर्किट का चाकनी हेलो ꯑꯩ ꯊꯣꯏꯅꯦ ꯀꯩꯗꯧꯔꯤꯒꯦ आई हे तौलेनु मी चिंगनखिनीने सचर हाइगोनी सेंगना अंकल का कोइनी मपान थोइए अई अमुक नप्सनदसु मथन्द दुम हाय यारसिबु ꯑꯣ ꯒꯨꯋꯥꯍꯥꯇꯤ ꯆꯠꯅꯕ ꯌꯨꯝꯗꯒꯤ ꯃꯄꯥꯟ ꯊꯣꯛꯑꯦꯕ ꯃꯄꯥꯟ ꯊꯣꯛꯑꯦ ꯍꯥꯏꯗꯨꯕꯨ ꯍꯧꯖꯤꯛꯄꯨ ꯀꯥꯏ ꯌꯧꯔꯒꯦ लोइदोरे ꯀꯩꯗꯧꯈ꯭ꯔꯕꯖꯥꯠꯅꯣ ꯑꯩꯒꯤ ꯏꯆꯥꯁꯤꯅ ꯍꯧꯖꯤꯛ ꯐꯥꯎꯕ ꯍꯜꯂꯛꯇ꯭ꯔꯤꯕꯁꯤꯕꯨ असिमा ꯀꯔꯤꯒꯤꯅꯣ ꯑꯗꯨꯀꯟꯅ ꯂꯥꯎꯔꯤꯗꯨꯕꯨ ꯑꯩꯅ ꯅꯥꯛꯇ ꯂꯩꯔꯤꯁꯤꯗꯤ ꯊꯦꯡꯉꯛꯄꯁꯤꯗ ꯏꯃꯥ ꯃꯨꯁꯤꯟ ꯃꯨꯟ ꯂꯦꯞꯄꯝꯕꯗ ꯁꯨꯝ ꯈꯪꯕꯅꯖꯥꯠꯅꯤ ꯂꯨꯍꯣꯡꯕ ꯆꯠꯈ꯭ꯔꯒ ꯑꯁꯨꯛ ꯊꯦꯡꯅ ꯍꯜꯂꯛꯏꯁꯤꯅ ꯀꯔꯤꯒꯤꯅꯣ 이만 ꯆꯥꯅ ꯐꯃꯨꯡꯒ ꯅꯥꯟꯊꯔꯒ ꯕꯣꯔꯒ ꯄꯤꯔꯝꯃꯒ ꯂꯣꯏ ꯂꯥꯛꯑꯝꯃꯤ ꯀꯩꯅꯣ ꯑꯗꯨ ꯊꯦꯡꯉꯤ ꯅꯨꯡꯗꯤ ꯅꯨꯡꯁꯤ ꯑꯉꯥꯡꯒ ꯃꯤꯒꯤ ꯃꯥꯃꯅ ꯅꯥꯟꯊꯒꯗꯕ ꯐꯝꯗꯨꯕꯨ ꯅꯪꯅ ꯅꯥꯟꯊꯩ ꯍꯥꯏꯁꯤꯕꯨ ꯅꯪꯕꯨ ꯉꯥꯎꯔꯕ꯭ꯔꯣ ꯉꯥꯎꯗꯦꯗ ꯏꯃꯥ ꯀꯔꯤꯅꯣ ꯑꯩꯕꯨ ꯌꯨ ꯉꯥꯎꯕꯩ ꯇꯥꯏꯞꯇ ꯉꯥꯎꯕ ꯃꯥꯟꯕꯣꯔꯒꯅꯤ ꯑꯩ ꯂꯩꯀꯥꯏꯁꯤ ꯌꯨ ꯊꯛꯄ ꯑꯉꯥꯡ ꯉꯥꯏꯔꯕꯅꯤꯅ ꯀꯅꯥꯝ ꯊꯥꯖꯅꯤꯡꯉꯥꯏ ꯑꯣꯏꯗ꯭ꯔꯦ ꯑꯩꯈꯣꯏ ꯃꯥꯅ ꯑꯩ ꯌꯨ ꯉꯥꯎꯋꯦ ꯅꯣꯛꯀꯨ ꯅꯣꯛꯆꯅꯤꯡꯉꯦ ꯏꯃꯥ ꯏꯟꯕ꯭ꯔꯅ ꯉꯁꯥꯏꯒꯤ ꯏꯁꯩ ꯈꯨꯁꯛ ꯂꯥꯛꯁꯛꯇꯨꯒ ꯏꯆꯥꯗꯤ ꯁꯣꯏꯗ꯭ꯔꯦꯗꯅ ꯊꯛꯇꯦꯗ ꯏꯃꯥ ꯏꯁꯩ ꯉꯪꯕ ꯈꯨꯗꯤꯡꯃꯛ ꯂꯣꯏ ꯌꯨ ꯊꯛꯅꯔꯗꯤ ꯁꯗꯥ ꯂꯣꯏ ꯆꯣꯔꯤ ꯑꯣꯏ ꯊꯛꯄꯗ ꯂꯣꯏꯔꯝꯃꯅꯤ ꯂꯇꯥ ꯃꯪꯒꯦꯁꯀꯔ ꯑꯣꯏꯗꯤ ꯌꯨ ꯉꯥꯡꯕꯨ ꯊꯛꯒꯅꯤ नंग पोतो कायदे लेदोनो ꯁꯤꯗꯩ ꯈꯤꯇꯪ ꯆꯠꯂꯒ अदो अइना नुंदांग वरम उन्नजे हाइबदो अइ नुंगना वाम हाइदो लेबा ꯀꯩ ꯋꯥꯅꯣ हेलो हेलो सापोन काय थममगे हे लिसिंग कुंथ्रा खतंग थारो हाइबनिदा कइनो सापोन लिसिंग 30 पिब्रो होय
ꯑꯗꯨꯒ ꯋꯥ ꯑꯃꯅ ꯃꯐꯝꯁꯤꯗꯒꯤ ꯅꯃꯧ ꯅꯨꯄꯤ ꯑꯃ ꯄꯨꯔꯛꯑꯗꯧꯅꯦ ꯅꯃꯧ ꯅꯨꯄꯤ ꯀꯧꯕ ꯁꯥꯄꯣꯟ ꯂꯩꯖꯥꯔꯣ ꯅꯣꯏ ꯑꯁꯥꯝꯒꯤ ꯅꯃꯧ ꯅꯨꯄꯤ ꯀꯧꯕ ꯁꯥꯄꯣꯟꯗꯣ ꯄꯨꯔꯛꯑꯣ ꯍꯥꯏꯕ ꯅꯠꯇꯦꯅꯦ ꯑꯩꯈꯣꯏꯅ ꯄꯨꯔꯛꯄ ꯁꯥꯄꯣꯟꯗꯣ ꯀꯗꯥꯏ ꯊꯝꯒꯦ ꯍꯥꯏꯕꯅꯤꯅꯦ ꯃꯁꯤ ꯃꯤꯁꯤꯗꯤꯕ ꯍꯣꯏ ꯃꯤ ꯅꯣꯡꯃ ꯎꯅꯍꯟꯒꯦ ꯃꯤ ꯅꯣꯡꯃ ꯅꯠꯇꯦ ꯍꯧꯖꯤꯛ ꯂꯨꯅꯕꯅꯦ ꯁꯤ ꯃꯤꯁꯤꯗꯤ ꯑꯣꯏ ꯀꯛꯈ꯭ꯔꯤꯅꯦ ꯀꯅꯥꯅꯣ ꯀꯩ ꯍꯥꯏꯔꯤꯅꯣ ꯍꯣꯏ ꯕꯥꯅ ꯃꯐꯝꯁꯤꯗꯒꯤ ꯃꯩꯇꯩ ꯅꯨꯄꯤ ꯑꯃ ꯃꯃꯧ ꯑꯣꯏꯅꯤꯡꯉꯦ ꯍꯥꯏꯕ ꯅꯣꯏ ꯕꯥꯗꯨꯗ ꯈꯨꯗꯣꯜ ꯇꯝꯅꯕ ꯃꯃꯧ ꯅꯨꯄꯤꯗꯨꯕꯨ ꯂꯩꯔꯕꯣ ꯂꯩꯔꯦ ꯃꯁꯥꯕꯨꯗꯤ ꯈꯪꯗ꯭ꯔꯤ ꯀꯩꯅꯣ ꯍꯥꯏꯗꯨꯕꯣ ꯃꯁꯥ ꯈꯪꯗ꯭ꯔꯤ ꯍꯥꯏꯁꯤꯕꯣ ꯏꯁ ꯃꯁꯥ ꯈꯪꯗꯅ ꯀꯣꯏꯕꯁꯤꯒꯤꯅꯦ ꯃꯁꯤꯒꯤ ꯈꯨꯅꯨꯡꯉꯥꯏꯁꯤꯗꯤ ꯂꯩꯇ꯭ꯔꯦ ꯈꯨꯅꯨꯡꯉꯥꯏ ꯑꯃꯅꯤ ꯑꯗꯣ ꯑꯁꯦꯡꯕꯅꯤ ꯗꯦꯕꯤꯀꯥ ꯑꯩꯅ ꯅꯪꯕꯨ ꯎꯔꯨꯕꯗꯒꯤ ꯐꯖꯅ ꯉꯥꯎꯔꯦ ꯑꯩ ꯅꯪꯕꯨ ꯌꯥꯝ ꯅꯨꯡꯁꯤ ꯑꯩꯈꯣꯏ ꯕꯥꯅꯅꯦ ꯅꯪ ꯃꯃꯧ ꯅꯨꯄꯤ ꯑꯣꯏꯅꯤꯡꯉꯦ ꯍꯥꯏꯔꯛꯄꯁꯦ ꯑꯩ ꯅꯉꯣꯟꯗ ꯗꯥꯏꯔꯦꯛ ꯁꯨꯡꯍꯥꯏ ꯍꯥꯏꯕ ꯉꯝꯗꯕꯅꯦꯕ ꯕꯣꯝꯕꯦꯗ ꯑꯩꯅ ꯅꯪꯕꯨ ꯑꯃꯨꯛꯇꯪ ꯄꯨꯒꯦ ꯈꯜꯂꯤ ꯕꯣꯝꯕꯦꯒꯤ ꯐꯖꯔꯕ ꯗ꯭ꯔꯤꯁ꯭ꯌ ꯐꯥꯎꯔꯕ ꯐꯥꯎꯔꯕꯤ ꯍꯦꯔꯣ ꯍꯦꯔꯣꯏꯟ ꯀꯛꯀ ꯁꯛꯈꯪꯅꯍꯟꯒꯦ ꯕꯣꯝꯕꯦꯗ ꯑꯩꯅ ꯅꯪꯕꯨ ꯑꯃꯨꯛꯇꯪ ꯄꯨꯒꯦ ꯈꯜꯂꯤ ꯈꯜꯂꯤ ꯃꯥꯝꯇꯣꯟ ꯀꯩꯅꯣ ꯉꯁꯤꯗꯤ ꯑꯩꯈꯣꯏ ꯊꯥꯁꯤꯗꯤ ꯌꯥꯝ ꯃꯣꯟꯗꯥ ꯅꯨꯡꯉꯥꯏꯅ ꯌꯥꯝ ꯍꯔꯥꯎꯅ ꯏꯃꯣꯁꯅꯦꯜ ꯑꯣꯏꯔꯛꯏꯗ ꯃꯥꯝꯇꯣꯟ ꯉꯁꯤꯗꯤꯀꯣ ꯌꯥꯝ ꯅꯨꯡꯉꯥꯏꯕ ꯋꯥꯅꯤꯗ ꯈꯪꯕ꯭ꯔꯥ ꯑꯣ ꯅꯨꯡꯉꯥꯏꯅꯤꯅꯦ ꯅꯣꯡꯃꯇ ꯑꯆꯥꯄꯣꯠ ꯂꯩꯗꯕ ꯅꯪꯅ ꯉꯁꯤ ꯂꯩꯔꯛꯏꯁꯦ ꯌꯥꯝ ꯅꯨꯡꯉꯥꯏꯔꯝꯒꯅꯦꯕ ꯑꯗꯣ ꯃꯔꯝꯗꯣ ꯑꯝꯇ ꯍꯥꯏꯌꯣꯕ ꯔꯣꯁ ꯃꯈꯣꯛ ꯄꯥꯏꯍꯧꯕ ꯂꯥꯕꯗꯣ ꯉꯁꯤꯗꯤ ꯐꯤꯜꯗ ꯊꯦꯡꯅꯔꯛꯄꯩ ꯋꯥꯅꯤꯗ ꯑꯣ ꯃꯤꯇꯤꯡ ꯐꯥꯇꯤꯡ ꯐꯟꯗꯥ ꯃꯤꯇꯦꯟ ꯔꯦ ꯆꯝꯊꯣꯛꯅꯔꯕ ꯅꯠꯇ꯭ꯔꯣ ꯀꯥꯏꯗꯩꯅꯣꯗ ꯃꯤ ꯃꯌꯥꯝ ꯃꯔꯛꯇꯨꯗ ꯀꯃꯥꯏꯅ ꯆꯝꯊꯣꯛꯅꯗꯣꯏꯅꯣ ꯅꯪꯁꯦ ꯑꯗꯨꯝ ꯄꯪꯈ꯭ꯔꯦꯍꯦ ꯃꯤꯌꯥꯝ ꯃꯔꯛꯇ ꯑꯣꯏꯔꯁꯨ ꯃꯥꯏ ꯃꯤꯠ ꯅꯥ ꯁꯤꯖꯤꯟꯅꯔꯒ ꯆꯝꯊꯣꯛꯅ ꯌꯥꯗ꯭ꯔꯣ ꯃꯤꯠ ꯃꯥꯏ ꯈꯞꯇꯅ ꯁꯨꯒꯠꯇꯅ ꯑꯗꯨꯗꯅꯤꯅꯦ ꯃꯥꯝꯇꯣꯟꯅ ꯉꯁꯤꯐꯥꯎ ꯅꯨꯄꯤ ꯐꯪꯗ ꯂꯩꯔꯤꯁꯦ ꯑꯁ ꯑꯣꯟꯊꯣꯛꯅ ꯃꯦꯂꯣ ꯑꯣꯏꯕ ꯗꯥꯏꯂꯣഗ് ꯑꯃ ꯍꯥꯏꯔꯛꯏꯍꯦ ꯀꯞꯄꯨ ꯀꯞꯅꯤꯡꯉꯦ ꯑꯗꯨꯕꯨ ꯑꯩ ꯀꯞꯄꯣꯏ ꯈꯥꯡꯒꯦ ꯃꯥꯝꯇꯣꯟ ꯀꯞꯀꯅꯨꯁꯦ ꯑꯩꯅ ꯃꯐꯝꯗꯨꯗꯒꯤ ꯅꯨꯄꯤ ꯃꯁꯛ ꯌꯥꯝ ꯐꯖꯕꯤ ꯑꯃ ꯁꯦꯝꯕꯤꯔꯅꯤ ꯃꯥꯝꯇꯣꯟ ꯃꯐꯝꯗꯣ ꯀꯌꯥꯝ ꯐꯖꯩ ꯈꯪꯕ꯭ꯔꯥ ꯐꯖꯈꯠꯂꯛꯈꯤꯅꯤ ꯁꯦ ꯁꯤꯒꯥꯁꯦ ꯅꯪꯗꯤ ꯑꯄꯣꯡꯕꯩ ꯈꯜꯂꯝꯒꯅꯤꯅꯦ ꯃꯐꯝꯗꯨꯒꯤ ꯇꯤꯝꯐꯥ ꯀꯛꯐꯩ ꯀꯧꯖꯦꯡ ꯍꯥꯔꯧ ꯇꯟꯗꯟ ꯅꯪꯗꯤ ꯂꯣꯏ ꯐꯖꯔꯝꯒꯅꯤꯌꯦ ꯑꯗꯨꯕꯨ ꯑꯩꯗꯤ ꯇꯟꯗꯟꯗꯨ ꯀꯤ ꯃꯔꯝ ꯆꯥꯗꯅ ꯃꯥꯅ ꯕꯤꯄꯤꯁꯨ ꯌꯥꯎꯗꯅ ꯉꯥꯜꯂꯤꯗꯨ ꯀꯩꯒꯤꯅꯣ ꯑꯩꯅ ꯀꯤꯔꯤꯕ ꯇꯟꯗꯟꯗꯣ ꯅꯪꯗꯤ ꯐꯖꯔꯝꯒꯅꯤ ꯅꯪꯅ ꯍꯣꯔꯦꯟ ꯃꯉꯥꯂꯩꯃ ꯊꯣꯛꯂꯛꯄ ꯃꯇꯝꯗ ꯌꯥꯝ ꯁꯗꯟ ꯀꯨꯏꯅ ꯎꯅꯔꯨꯗꯕꯒꯤ ꯊꯦꯡꯅꯕꯒꯤ ꯌꯥꯝ ꯁꯔꯄ꯭ꯔꯥꯏꯖ ꯑꯣꯏꯕ ꯌꯥꯝ ꯅꯨꯡꯉꯥꯏꯕ ꯑꯗꯨꯒ ꯌꯥꯝ ꯔꯣꯃꯥꯟꯇꯤꯛ ꯑꯣꯏꯅ ꯍꯥꯏ ꯃꯉꯥꯂꯩꯃ ꯀꯥꯏ ꯆꯠꯂꯨꯏꯅꯣ ꯈꯪꯉꯦꯅ ꯁꯨꯃꯥꯏ ꯍꯥꯏꯒꯗ ꯍꯣꯏ ꯕ꯭ꯔꯣ ꯑꯃꯨꯛ ꯇꯧꯔꯣ ꯗꯦꯃꯣ ꯑꯝꯇ ꯄꯤꯔꯣ ꯌꯥꯝ ꯅꯥꯟ ꯇꯧ ꯐꯖꯅ ꯆꯠꯂꯣ ꯁꯨꯔ ꯆꯨꯝꯍꯜꯂꯣ ꯍꯣꯏ ꯃꯉꯥꯂꯩꯃ ꯀꯗꯥꯏ ꯆꯠꯂꯤꯅꯣ ꯑꯁ ꯌꯥꯗ꯭ꯔꯦ ꯑꯗꯨꯗꯤ ꯌꯥꯗ꯭ꯔꯦ ꯑꯗꯨꯗꯤ ꯌꯥꯝ ꯀꯜꯂꯦ ꯑꯗꯨꯗꯤ ꯑꯔꯅꯣꯟꯅ ꯍꯥꯏꯕ ꯃꯥꯜꯂꯗꯅ ꯑꯗꯨꯃꯥꯏꯅ ꯍꯥꯏꯗꯤ ꯅꯨꯄꯤꯗꯨ ꯀꯥꯏ ꯌꯥꯔꯛꯇꯣꯏꯅꯣ ꯌꯥꯝ ꯔꯣꯃꯥꯟꯇꯤꯛ ꯑꯣꯏꯅ ꯍꯥꯏꯒꯗꯕꯅꯤ ꯌꯥꯝ ꯅꯨꯡꯁꯤꯅ ꯍꯥꯏ ꯃꯉꯥꯂꯩꯃ ꯀꯥꯏ ꯆꯠꯇꯣꯏꯅꯣ ꯌꯥꯅꯤꯀꯣ ꯋꯥꯈꯟ ꯇꯥꯔꯕ ꯑꯥꯎ ꯇꯥꯔꯦ ꯑꯗꯨꯗꯣ ꯌꯥꯝ ꯅꯨꯡꯁꯤꯅ ꯑꯣꯏ ꯃꯉꯥꯂꯩꯃ ꯀꯗꯥꯏ ꯆꯠꯂꯤꯅꯣ ꯌꯥꯗꯕ꯭ꯔꯣ ꯊꯣꯛꯂꯛꯑꯦꯅꯦ ꯆꯠꯂꯣ ꯃꯥꯏ ꯄꯥꯛꯄꯣꯏ ꯌꯥꯝ ꯅꯥꯟꯅ ꯇꯧ ꯑꯣꯜ ꯗ ꯕꯦꯁ ꯒꯨꯗ ꯂꯛ ꯑꯩ ꯂꯥꯏꯕ ꯑꯝꯇ ꯌꯦꯡꯒꯦ ꯉꯥꯏꯈꯣ All the best. Go. Thank you, boss. Xuân bây giờ đi. Rất tàu tâm này. Chalo. Go. Yummy smart boy. Mangalaima.
Nang kai ꯑꯁ ꯀꯩꯅꯣ ꯅꯪ ꯅꯨꯄꯤꯗ ꯉꯥꯡꯉꯤꯗꯨ ꯈꯔ ꯍꯧꯅ ꯍꯥꯏ ꯌꯥꯗ꯭ꯔꯣ ꯑꯃꯨꯛ ꯍꯜꯂꯣ ꯃꯀꯣꯛꯇꯩ ꯍꯧ ꯍꯜꯂꯨꯅꯤ ꯃꯀꯣꯛꯇꯩ ꯍꯧꯅꯤ khara hông na hayo khara hông tắc na hayo nupa thok na ho mangalay ba sidi hông man ni sidi chelong mare Sakta siga. Osmera keeps you going. Hello. Telheba, ta sabi do, ako'y da selfie o na lae. Ta sabi la eba. Nakoy am talao. Mabom ta kauthok na ba tawbiyo ba? Natra di hajing pot kat oi kai tare. Hoi lage thame. Tumthin noi drama hall du mi len khidro. Kada boi leram moidino. Yo hen ba yo hen ba yo hen ba. Sile re. Kari acting no mai jina. La he. Mr. Sabi, station chachi. kino ni Assam police na faru jo tharak pani ko sar. Yes, correct. kam ka oi pulis no thong thong oi ga da Oi, ako alay do, mission na magilak ni. Si thado ga yam sam na leibni. Nat dinang na hana ture dabni. kino ai Thengde bana kanori sar. Hakut krase. Pero, you are under arrest. Mapantlo, hoy sa dilo. Ai tawge. Nang na station yawroi di. Hoi chanabi si kha toroga naim chakro. ꯑꯩꯗꯤ ꯍꯩꯖꯤꯡꯄꯣꯠ ꯌꯥꯎꯕ ꯂꯥꯛꯆꯕꯅꯤ ꯌꯥꯝ ꯆꯝꯕ ꯃꯤꯅꯤ ꯑꯩꯕꯨ ꯊꯥꯗꯣꯛꯄꯤꯌꯨ Is. Adu hekta yaba natine. Shen khara piramu awaman. Pirumne. Pide yaroi ne. Ai, kaino ne noin tawri du ba. Luhong dau de heng sit ngai re du ga. Noi drama dong tile khone. ai na nga chai de ki ching ne ra ba ne ba ai yare cha ga thak sa ning re Hoi, nang chik yaro. Ai, chibero. Kapri. Ngat khut. Ai, kaino ne